ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯃꯦꯔꯦꯜ ꯈꯨꯟ ꯍꯥꯏꯔꯤꯕ ꯋꯥꯔꯤ ꯑꯗꯨꯒꯤ 10ꯁꯨꯕ ꯑꯔꯣꯏꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ꯫ ꯃꯇꯧ ꯑꯁꯨꯝꯅ ꯕꯨꯗ꯭ꯔꯨꯡ ꯆꯦꯟꯁꯤꯜꯂꯛꯄ ꯑꯗꯨꯗ ꯀꯕꯤꯇꯥ, ꯄꯣꯏꯔꯩꯉꯥꯟꯕꯤ, ꯁꯨꯕꯥꯁ, ꯅꯔꯦꯟꯗ꯭ꯔ ꯃꯈꯣꯏ ꯃꯌꯥꯝ ꯑꯗꯨꯅ ꯌꯦꯡꯊꯣꯔꯛꯄꯗꯗꯤ ꯀꯥꯂꯤꯒ ꯂꯣꯏꯅꯅ ꯃꯈꯣꯏ ꯃꯤꯑꯣꯏ ꯈꯔ ꯃꯈꯣꯏꯒꯤ ꯃꯥꯏꯀꯩ ꯇꯝꯅ ꯆꯦꯟꯁꯤꯜꯂꯛꯂꯤꯕꯗꯨ ꯎꯔꯤ꯫ ꯃꯗꯨ ꯎꯕꯗ ꯃꯈꯣꯏ ꯃꯃꯥꯟꯅꯕ ꯃꯔꯤ ꯑꯗꯨꯗꯤ ꯄꯨꯡꯉꯛ ꯉꯛꯂꯤ꯫ ꯀꯥꯂꯤꯅ ꯉꯁꯥꯏ ꯐꯝꯈꯤꯕ ꯎꯈꯣꯡ ꯑꯗꯨꯗ ꯂꯩꯊꯣꯔꯛꯄꯗꯗꯤ ꯀꯥꯂꯤꯗꯤ ꯐꯝꯂꯝꯗ꯭ꯔꯤ꯫ ꯃꯇꯝ ꯑꯗꯨꯗ ꯄꯣꯏꯔꯩꯉꯥꯟꯕꯤꯅ "ꯆꯨꯝꯃꯦ, ꯀꯥꯂꯤꯗꯤ ꯉꯁꯥꯏ ꯀꯔꯤ ꯃꯃꯤꯡꯗꯨꯕꯣ ꯕꯤꯔꯥꯏ ꯀꯥꯡꯒ ꯍꯥꯏꯕ꯭ꯔꯥ ꯀꯩꯅꯣ ꯉꯥꯗꯨꯅ ꯎꯝꯂꯒ ꯆꯤꯡꯁꯤꯟꯈꯤꯕꯗꯒꯤ ꯑꯃꯨꯛ ꯍꯟꯅ ꯊꯣꯛꯂꯛꯈꯤꯗ꯭ꯔꯕꯅꯤ"꯫ ꯑꯗꯨꯝꯅ ꯍꯥꯏꯔꯛꯄꯗ ꯀꯕꯤꯇꯥꯗꯤ ꯉꯁꯥꯏ ꯃꯈꯩ ꯃꯈꯣꯏꯒ ꯂꯣꯏꯅꯗꯨꯅ ꯀꯣꯏꯆꯠ ꯆꯠꯃꯤꯟꯅꯔꯤꯕ ꯑꯁꯤ ꯀꯥꯂꯤꯒꯤ ꯊꯋꯥꯏ ꯃꯤꯔꯦꯜ ꯑꯣꯏꯔꯦꯀꯣ ꯍꯥꯏꯗꯨꯅ ꯈꯜꯂꯨꯕꯗ ꯍꯦꯟꯅ ꯀꯤꯈ꯭ꯔꯦ꯫ ꯁꯨꯕꯥꯁ, ꯅꯔꯦꯟꯗ꯭ꯔꯁꯨ ꯄꯥꯈꯠꯄꯅ ꯂꯣꯏꯔꯝꯅꯤ꯫ ꯃꯇꯝ ꯑꯗꯨꯗ ꯅꯔꯦꯟꯗ꯭ꯔꯅ ꯍꯧꯖꯤꯛ ꯂꯥꯛꯂꯤꯕ ꯀꯥꯂꯤ ꯑꯗꯨꯗ ꯆꯪꯁꯤꯟꯗꯨꯅ "ꯀꯔꯤꯅꯣ ꯀꯥꯂꯤ, ꯅꯍꯥꯛꯅ ꯇꯧꯔꯤꯕꯁꯤꯕꯣ? ꯃꯇꯧ ꯀꯔꯝꯅ ꯅꯍꯥꯛꯇꯤ ꯉꯥ ꯑꯗꯨꯒꯤ ꯃꯈꯨꯠꯇꯒꯤ ꯍꯤꯡꯉꯛꯂꯤꯕꯅꯣ"꯫ ꯑꯗꯨꯝꯅ ꯍꯥꯏꯔꯨꯕꯗ ꯀꯥꯂꯤꯅ "ꯑꯩꯈꯣꯏ ꯃꯐꯝ ꯑꯁꯤꯗꯒꯤ ꯊꯣꯛꯈꯤꯅꯕꯒꯤ ꯄꯥꯝꯕꯩ ꯊꯤꯔꯨꯔꯤꯕꯅꯤ꯫ ꯑꯩ ꯉꯥ ꯑꯗꯨꯒꯤ ꯃꯈꯨꯠꯇꯒꯤ ꯀꯝꯗꯧꯅ ꯍꯤꯡꯂꯛꯈꯤꯕꯒꯦ ꯍꯥꯏꯕꯗꯣ ꯋꯥꯔꯤ ꯂꯤꯒꯦ ꯇꯥꯎ꯫ ꯑꯗꯨꯕꯨ ꯋꯥꯔꯤ ꯑꯁꯦ ꯁꯝꯂꯞꯅ ꯂꯤꯒꯦ, ꯀꯣꯏꯊꯣꯛꯇꯨꯅ ꯂꯤꯔꯕꯗꯤ ꯃꯇꯝ ꯂꯩꯇ꯭ꯔꯦ ꯑꯩꯈꯣꯏꯗ꯫ ꯑꯩꯅ ꯉꯥ ꯑꯗꯨꯒꯤ ꯃꯅꯨꯡꯗ ꯍꯦꯛ ꯆꯪꯁꯤꯟꯈꯤꯕꯒ ꯃꯥꯒ ꯍꯦꯛ ꯌꯥꯝꯅ ꯀꯟꯅ ꯅꯛꯅꯈꯤ꯫ ꯅꯈꯣꯏ ꯂꯣꯏꯅꯃꯛ ꯃꯊꯪ ꯆꯠꯅꯈ꯭ꯔꯕꯗ ꯀꯕꯤꯇꯥ ꯑꯃꯗꯤ ꯄꯣꯏꯔꯩꯉꯥꯟꯕꯤ ꯄꯨꯈ꯭ꯔꯤ ꯑꯗꯨꯒꯤ ꯃꯄꯥꯜꯗ ꯋꯥꯈꯜ ꯃꯥꯡꯗꯨꯅ ꯇꯥꯗꯨꯅ ꯂꯩꯔꯝꯈꯤ꯫ ꯑꯩꯕꯨ ꯀꯅꯥꯒꯨꯝꯕ ꯃꯤꯑꯣꯏ ꯈꯔꯅ ꯀꯟꯕꯤꯔꯛꯈꯤꯕꯅꯤ꯫ ꯀꯅꯥꯅꯣ ꯍꯥꯏꯗꯨꯅ ꯂꯩꯈꯠꯇꯨꯅ ꯌꯦꯡꯂꯛꯄꯗ ꯑꯩꯒ ꯂꯥꯛꯃꯤꯟꯅꯔꯤꯕ ꯃꯈꯣꯏꯁꯤꯡ ꯑꯁꯤꯅ ꯑꯩꯕꯨ ꯀꯜꯂꯛꯂꯤꯕꯅꯤ꯫ ꯑꯗꯨꯝꯅ ꯍꯥꯏꯔꯛꯄꯗ ꯁꯨꯕꯥꯁꯅ "ꯀꯔꯤ? ꯂꯥꯛꯂꯤꯕꯁꯤꯡ ꯑꯁꯤꯅ ꯀꯅꯥ? ꯅꯈꯣꯏꯗꯤ ꯑꯍꯤꯡꯕ ꯇꯥꯏꯕꯪ ꯃꯤꯔꯥ"꯫ ꯑꯗꯨꯝꯅ ꯍꯪꯂꯛꯄꯗ ꯂꯥꯛꯂꯤꯕꯁꯤꯡ ꯑꯗꯨꯅ "ꯍꯣꯏ, ꯃꯥꯅꯤ. ꯑꯩꯈꯣꯏ ꯃꯐꯝ ꯑꯁꯤꯗ ꯚꯨꯠ ꯄ꯭ꯔꯦꯠ, ꯇꯤꯟꯃꯨ ꯂꯩꯃꯨ, ꯃꯤꯑꯣꯏꯕꯒꯤ ꯊꯋꯥꯏ ꯃꯤꯔꯦꯜ ꯃꯌꯥꯝ ꯑꯃ ꯀꯣꯏꯆꯠ ꯆꯠꯇꯨꯅ ꯈꯨꯜ ꯑꯁꯤꯗ ꯄꯥꯟꯗꯨꯅ ꯂꯩꯔꯦ ꯍꯥꯏꯕ ꯄꯥꯎ ꯇꯥꯕꯗꯒꯤ ꯃꯗꯨꯕꯨ ꯊꯤꯖꯤꯟꯅꯕꯒꯤꯗꯃꯛꯇ ꯂꯥꯛꯈꯤꯕ ꯀꯥꯡꯕꯨꯅꯤ꯫ ꯑꯩꯈꯣꯏꯅ ꯃꯐꯝ ꯑꯁꯤꯗ ꯍꯦꯛ ꯌꯧꯔꯛꯄꯒ ꯇꯁꯦꯡꯕꯃꯛꯀꯤꯁꯨ ꯊꯋꯥꯏ ꯃꯤꯔꯦꯜ ꯃꯌꯥꯝ ꯑꯃ ꯂꯩꯔꯦ ꯍꯥꯏꯕ ꯈꯪꯈꯤ꯫ ꯇꯧꯕꯇꯕꯨ ꯃꯐꯝ ꯑꯁꯤꯗꯕꯨ ꯍꯦꯛ ꯆꯪꯈ꯭ꯔꯕꯗꯤ ꯃꯤꯁꯤꯡꯁꯦ ꯃꯪꯂꯥ ꯇꯥꯏꯕꯪꯂꯥ ꯅꯠꯇ꯭ꯔꯒꯅ ꯑꯩꯈꯣꯏꯁꯦ ꯀꯔꯝꯕ ꯐꯤꯕꯝꯗ ꯂꯩꯔꯤ, ꯑꯩꯈꯣꯏꯅ ꯍꯧꯖꯤꯛ ꯂꯩꯔꯤꯕꯁꯦ ꯃꯪꯂꯥꯟ ꯑꯃꯗ ꯂꯩꯔꯤꯕ꯭ꯔꯥ ꯅꯠꯇ꯭ꯔꯒꯅ ꯍꯧꯖꯤꯛ ꯇꯥꯏꯕꯪꯗ ꯑꯩꯈꯣꯏ ꯂꯩꯔꯤꯕ꯭ꯔꯥ ꯍꯥꯏꯕꯁꯦ ꯂꯣꯏꯅꯃꯛ ꯀꯥꯎꯈꯤꯒꯗꯧꯔꯤꯕꯅꯤ꯫ ꯒ꯭ꯌꯥꯟ ꯃꯦꯟ ꯇꯥꯗꯅ ꯑꯌꯨꯛ ꯅꯨꯡꯊꯤꯜ ꯃꯊꯣꯡ ꯃꯔꯝ ꯈꯪꯗꯅ ꯍꯤꯡꯒꯗꯧꯔꯤꯕꯅꯤ꯫ ꯑꯗꯨꯒ ꯋꯥꯐꯝ ꯑꯃꯅ ꯑꯩꯈꯣꯏꯅ ꯍꯧꯖꯤꯛ ꯂꯩꯔꯤꯕꯁꯦ ꯇꯥꯏꯕꯪꯗꯅꯤ꯫ ꯀꯔꯤꯒꯨꯝꯕ ꯃꯪꯂꯥꯟꯒꯤ ꯁꯪꯁꯥꯔ ꯑꯗꯨꯗ ꯆꯪꯁꯤꯟꯈꯤꯕ ꯇꯥꯔꯒꯗꯤ ꯑꯩꯈꯣꯏ ꯀꯪꯉꯥꯎꯅꯗꯨꯅ ꯑꯗꯨꯃꯛ ꯂꯩꯔꯒꯗꯕꯅꯤ꯫ ꯃꯔꯝ ꯑꯗꯨꯅ ꯑꯩꯈꯣꯏꯅ ꯃꯪꯂꯥꯟꯒꯤ ꯁꯪꯁꯥꯔ ꯑꯗꯨꯗ ꯆꯪꯁꯤꯟꯗ꯭ꯔꯤꯉꯩꯗ ꯑꯩꯈꯣꯏ ꯃꯐꯝ ꯑꯁꯤꯗꯒꯤ ꯅꯥꯟꯊꯣꯛꯅꯅꯕ ꯍꯣꯠꯅꯍꯧꯁꯤ꯫ ꯑꯗꯨꯝꯅ ꯍꯥꯏꯔꯛꯄꯗ ꯅꯔꯦꯟꯗ꯭ꯔꯅ "ꯑꯗꯣ ꯅꯈꯣꯏꯗꯤ ꯀꯝꯗꯧꯅ ꯃꯐꯝ ꯑꯁꯤꯗ ꯂꯩꯔꯛꯂꯤꯕ? ꯀꯌꯥꯝ ꯀꯨꯏꯔꯕ ꯃꯐꯝ ꯑꯁꯤꯗ ꯂꯩꯔꯛꯂꯤꯕꯁꯤꯕꯣ"꯫ ꯑꯗꯨꯝꯅ ꯍꯪꯂꯨꯕꯗꯨꯗ ꯀꯥꯂꯤꯒ ꯂꯥꯛꯃꯤꯟꯅꯕ ꯃꯤꯑꯣꯏꯁꯤꯡ ꯑꯗꯨꯅ "ꯑꯩꯈꯣꯏꯅ ꯃꯐꯝ ꯑꯁꯤꯗ ꯂꯩꯔꯛꯂꯤꯕꯁꯦ ꯅꯨꯃꯤꯠ 10ꯅꯤꯃꯨꯛ ꯁꯨꯔꯕꯅꯤ꯫ ꯃꯐꯝ ꯑꯁꯤꯗ ꯑꯩꯈꯣꯏꯅ ꯀꯝꯗꯧꯅ ꯂꯩꯔꯛꯄꯒꯦ ꯍꯥꯏꯕꯗꯨꯗꯤ ꯅꯈꯣꯏꯗ ꯇꯝꯕꯗ ꯈꯔ ꯋꯥꯔꯒꯅꯤ꯫ ꯑꯩꯈꯣꯏꯗꯤ ꯚꯨꯠ ꯄ꯭ꯔꯦꯠ, ꯇꯤꯟꯃꯨ ꯂꯩꯃꯨ, ꯊꯋꯥꯏ ꯃꯤꯔꯦꯜꯁꯤꯡ ꯑꯁꯤꯅ ꯀꯔꯝꯕ ꯃꯑꯣꯡꯗ ꯂꯦꯡ ꯑꯣꯠꯄ ꯇꯧꯏ, ꯑꯩꯈꯣꯏꯒꯤ ꯅꯥꯛꯇ ꯀꯝꯗꯧꯅ ꯆꯪꯁꯤꯜꯂꯛꯏ, ꯀꯩꯗꯧꯔꯛꯀꯗꯧꯔꯤ ꯍꯥꯏꯕꯁꯦ ꯑꯩꯈꯣꯏꯅ ꯏꯂꯥꯏ ꯂꯥꯏꯅ ꯑꯗꯨꯃꯛ ꯈꯪꯏ꯫ ꯃꯔꯝ ꯑꯗꯨꯅ ꯑꯩꯈꯣꯏꯒꯤ ꯏꯅꯥꯛꯇ ꯊꯋꯥꯏ ꯃꯤꯔꯦꯜ ꯆꯪꯁꯤꯜꯂꯛꯂꯕꯗꯤ ꯑꯩꯈꯣꯏꯅ ꯃꯗꯨꯕꯨ ꯉꯥꯛꯊꯣꯛꯅꯕꯒꯤꯗꯃꯛꯇ ꯀꯣꯏꯂꯣꯠ ꯂꯣꯠꯇꯨꯅ ꯂꯩꯔꯤꯕꯅꯤ꯫ ꯀꯔꯤꯒꯨꯝꯕ ꯑꯩꯈꯣꯏꯒꯤ ꯃꯐꯝ ꯑꯁꯤꯗ ꯑꯅꯧꯕ ꯃꯤ ꯂꯥꯛꯂꯕꯗꯤ ꯃꯈꯣꯏꯅ ꯆꯪꯂꯛꯂꯤꯕ ꯃꯥꯏꯀꯩ ꯑꯗꯣꯝꯗ ꯑꯩꯈꯣꯏ ꯊꯣꯛꯈꯤꯕ ꯌꯥꯒꯅꯤ ꯍꯥꯏꯕꯁꯦ ꯑꯩꯈꯣꯏꯅ ꯈꯪꯏ꯫ ꯃꯔꯝ ꯑꯗꯨꯅ ꯃꯐꯝ ꯑꯁꯤꯗ ꯃꯤ ꯑꯅꯧꯕ ꯂꯥꯛꯄ꯭ꯔꯥ ꯍꯥꯏꯗꯨꯅ ꯑꯩꯈꯣꯏꯅ ꯑꯌꯥꯝꯕ ꯃꯇꯝꯗ ꯁꯦꯟꯅꯔꯒ ꯂꯩꯈꯤꯕꯅꯤ꯫ ꯑꯗꯨꯒ ꯅꯈꯣꯏꯅ ꯈꯪꯒꯗꯕꯗꯤ ꯃꯐꯝ ꯑꯁꯤꯗꯕꯨ ꯆꯪꯈ꯭ꯔꯕꯗꯤ ꯊꯣꯛꯄꯒꯤ ꯂꯝꯕꯤ ꯑꯗꯨꯃꯛ ꯀꯥꯎꯈ꯭ꯔꯒꯗꯕꯅꯤ"꯫ ꯋꯥꯐꯝ ꯑꯗꯨ ꯇꯥꯕꯗ ꯀꯕꯤꯇꯥꯅ "ꯑꯩꯈꯣꯏꯗꯤ ꯀꯥꯎꯗꯦ. ꯑꯩꯈꯣꯏꯅ ꯆꯪꯂꯛꯈꯤꯕ ꯂꯝꯕꯤ ꯑꯗꯨꯗ ꯊꯣꯛꯅꯅꯕ ꯍꯣꯠꯅꯕꯗ ꯑꯌꯦꯠ ꯑꯄꯟ ꯀꯌా ꯑꯃ ꯄꯤꯔꯛꯄꯒꯤ ꯋꯥꯅꯤ"꯫ ꯃꯇꯝ ꯑꯗꯨꯗ ꯀꯥꯂꯤꯒ ꯂꯥꯛꯃꯤꯟꯅꯔꯤꯕ ꯃꯤꯑꯣꯏꯁꯤꯡ ꯑꯗꯨꯅ "ꯑꯗꯨꯅꯤ, ꯂꯝꯕꯤ ꯀꯥꯎꯈꯤꯕ ꯍꯥꯏꯔꯤꯁꯤ. ꯑꯩꯈꯣꯏꯅ ꯆꯠꯂꯤꯕ ꯂꯝꯕꯤ ꯑꯗꯨꯗꯤ ꯑꯆꯨꯝꯕ ꯂꯝꯕꯤ ꯅꯠꯇꯦ. ꯅꯈꯣꯏꯅ ꯆꯪꯂꯛꯈꯤꯕ ꯂꯝꯕꯤ ꯑꯗꯨꯅ ꯈꯨꯜ ꯑꯁꯤꯕꯨ ꯇꯥꯕ ꯂꯝꯕꯤꯅꯤ. ꯑꯗꯨꯒ ꯅꯈꯣꯏꯅ ꯊꯣꯛꯈ꯭ꯔꯤꯕꯗꯨꯗꯤ ꯈꯨꯜ ꯑꯁꯤꯒꯤ ꯎꯃꯪ ꯋꯥꯃꯪ, ꯅꯥꯔꯛ ꯃꯣꯡꯁꯣꯡ ꯄꯨꯡꯁꯝꯗ ꯁꯝꯂꯒ ꯆꯠꯂꯤꯕꯅꯤ꯫ ꯇꯧꯔꯤꯕꯁꯤꯡꯁꯦ ꯑꯩꯈꯣꯏ ꯂꯣꯏꯅꯃꯛ ꯎꯔꯤꯕꯅꯤ꯫ ꯑꯗꯨꯒ ꯅꯈꯣꯏꯅ ꯀꯔꯤ ꯇꯧꯔꯛꯀꯗꯧꯔꯤꯒꯦ ꯍꯥꯏꯕꯗꯨ ꯑꯩꯈꯣꯏꯅ ꯈꯪꯗꯣꯛꯂꯤꯕꯅꯤ꯫ ꯍꯧꯖꯤꯛꯇꯤ ꯅꯈꯣꯏꯅ ꯆꯪꯂꯛꯄ ꯂꯝꯕꯤꯗꯣ ꯑꯩꯈꯣꯏꯅ ꯃꯄꯨꯡ ꯐꯥꯅ ꯈꯪꯍꯧꯔꯤ꯫ ꯑꯗꯨꯅ ꯃꯐꯝ ꯑꯗꯨꯗ ꯑꯩꯈꯣꯏ ꯆꯠꯈꯤꯅꯕ ꯇꯧꯁꯤ"꯫ ꯋꯥꯐꯝ ꯑꯗꯨ ꯇꯥꯕꯗ ꯅꯔꯦꯟꯗ꯭ꯔꯅ "ꯉꯥꯏꯈꯣꯅꯦ ꯀꯥꯂꯤ, ꯅꯪꯁꯤ ꯉꯁꯥꯏ ꯉꯥꯅ ꯆꯤꯡꯈ꯭ꯔ ꯃꯇꯨꯡꯗ ꯑꯩꯈꯣꯏ ꯂꯣꯏꯅꯃꯛ ꯆꯦꯟꯅꯔꯛꯂꯦ꯫ ꯑꯗꯨꯒ ꯈꯣꯏꯃꯣꯟ ꯀꯧꯕ ꯑꯍꯜ ꯑꯗꯨꯒꯤ ꯃꯅꯥꯛꯇ ꯑꯩꯈꯣꯏ ꯄꯨꯂꯞ ꯐꯝꯂꯒ ꯂꯩꯕꯅꯤ꯫ ꯃꯗꯨꯒꯤ ꯃꯇꯨꯡ ꯅꯍꯥꯛꯁꯨ ꯑꯗꯨꯃꯛ ꯌꯥꯎꯔꯒ ꯂꯩꯔꯝꯃꯤ꯫ ꯑꯩꯈꯣꯏꯗꯤ ꯅꯪ ꯉꯥꯅ ꯆꯤꯛꯇꯨꯅ ꯁꯤꯈ꯭ꯔꯦ ꯍꯥꯏꯕꯁꯤ ꯕꯣꯔꯥ ꯑꯣꯏꯅ ꯀꯥꯎꯊꯣꯛꯂꯨꯔꯕꯅꯤ꯫ ꯅꯪ ꯑꯩꯈꯣꯏꯒꯤ ꯅꯥꯛꯇ ꯑꯗꯨꯃꯛ ꯂꯩꯔꯤꯕꯣꯏ ꯈꯜꯂꯨꯕꯅꯤ꯫ ꯃꯗꯨꯒꯤ ꯃꯇꯨꯡꯗ ꯅꯍꯥꯛꯁꯦ ꯆꯩꯔ ꯀꯩꯅꯣꯝ ꯄꯥꯏꯔꯨꯕꯗꯒꯤ ꯅꯍꯥꯛ ꯒ꯭ꯌꯥꯟ ꯃꯥꯡꯈ꯭ꯔꯦ꯫ ꯑꯗꯨꯁꯨ
ꯐ꯭ꯔꯪ ꯐ꯭ꯔꯪ ꯆꯣꯡꯂꯒ ꯃꯤꯀꯨꯞ ꯈꯔꯒꯤ ꯇꯨꯡꯗ ꯅꯍꯥꯛ ꯀꯌꯥ ꯂꯥꯛꯈꯤ ꯑꯗꯨꯒ ꯅꯪꯅ ꯍꯥꯏꯔꯤꯕꯁꯤ ꯅꯪꯅ ꯀꯗꯥꯏꯗꯅꯣꯃ ꯆꯠꯂꯨꯔꯦ ꯃꯗꯨꯒꯤ ꯃꯇꯨꯡꯗ ꯃꯐꯝ ꯑꯁꯤꯗꯒꯤ ꯊꯣꯛꯈꯤꯕ ꯌꯥꯅꯅꯕ ꯀꯔꯤꯅꯣ ꯃꯆꯤ ꯑꯃ ꯍꯥꯏ ꯃꯗꯨꯒꯤ ꯃꯅꯥꯛꯇ ꯆꯠꯁꯤ ꯃꯆꯤꯗꯨ ꯂꯧꯔꯕ ꯃꯇꯨꯡꯗ ꯑꯩꯈꯣꯏ ꯑꯃꯨꯛ ꯍꯟꯅ ꯊꯣꯛꯈꯤꯕ ꯌꯥꯒꯅꯤ ꯍꯥꯏꯗꯅ ꯍꯥꯏꯔꯛꯄꯗꯒꯤ ꯑꯩꯈꯣꯏ ꯃꯆꯤ ꯑꯗꯨ ꯂꯧꯕ ꯂꯥꯛꯂꯤꯕꯅꯤ ꯋꯥꯐꯝ ꯑꯗꯨ ꯇꯥꯕꯗ ꯀꯥꯂꯤꯒ ꯄꯨꯟꯅ ꯂꯥꯛꯃꯤꯟꯅꯔꯤꯕꯁꯤꯡ ꯑꯗꯨꯅ ꯃꯗꯨꯒꯤ ꯈꯣꯏꯃꯣꯟ ꯍꯥꯏꯔꯤꯕ ꯊꯋꯥꯏ ꯑꯗꯨꯅ ꯃꯥꯏꯕ ꯑꯃꯨꯛ ꯁꯥ ꯑꯗꯒꯤ ꯑꯃꯨꯛ ꯁꯤꯡꯃꯤ ꯑꯃꯨꯛ ꯁꯥ ꯑꯍꯜ ꯑꯃꯨꯛ ꯁꯥ ꯅꯨꯄꯤ ꯑꯃꯨꯛ ꯁꯥ ꯃꯥꯅ ꯑꯩꯈꯣꯏꯁꯦ ꯄꯨꯡꯉꯥꯎ ꯉꯥꯎꯍꯜꯂꯤꯕꯅꯤ ꯃꯅꯤꯡ ꯍꯜꯂꯒ ꯊꯣꯛꯈꯣ ꯀꯥꯏꯅ ꯍꯥꯏꯔꯛꯇ꯭ꯔꯣ ꯑꯗꯨꯝꯅ ꯍꯥꯏꯔꯛꯄꯗ ꯄꯣꯏꯔꯩꯉꯥꯟꯕꯤꯅ ꯍꯣꯏ ꯍꯥꯏꯔꯛꯏ ꯅꯨꯄꯤ ꯑꯃꯅ ꯑꯩꯉꯣꯟꯗ ꯍꯥꯏꯔꯛꯈꯤꯕꯅꯤ ꯋꯥꯐꯝ ꯑꯗꯨꯗ ꯀꯥꯂꯤꯒ ꯂꯥꯛꯃꯤꯟꯅꯔꯤꯕ ꯑꯗꯨꯅ ꯑꯩꯈꯣꯏꯗ ꯄꯨꯝꯅꯃꯛ ꯊꯦꯡꯅꯈ꯭ꯔꯕ ꯉꯥꯛꯇꯅꯤ ꯑꯩꯈꯣꯏꯅ ꯊꯦꯡꯅꯔꯛꯄꯗꯨꯅꯕꯨ ꯅꯈꯣꯏꯗ ꯈꯪꯕꯒꯤ ꯋꯥꯅꯤ ꯅꯈꯣꯏ ꯊꯥꯖꯧ ꯑꯩꯈꯣꯏꯁꯦ ꯑꯁꯦꯡꯕ ꯃꯤꯑꯣꯏꯕꯅꯤ ꯃꯔꯝ ꯑꯗꯨꯅ ꯑꯩꯈꯣꯏꯅ ꯊꯣꯛꯈꯤꯕ ꯂꯝꯕꯤ ꯏꯂꯥꯏ ꯂꯥꯏꯅ ꯅꯈꯣꯏꯅ ꯉꯍꯥꯟ ꯆꯪꯂꯛꯄꯗꯨꯗ ꯈꯪꯍꯧꯔꯕꯅꯤ ꯐꯔꯦ ꯑꯩꯈꯣꯏ ꯃꯐꯝ ꯑꯁꯤꯗꯒꯤ ꯊꯣꯛꯈꯤꯅꯕ ꯇꯧꯁꯤ ꯃꯗꯨꯒꯤ ꯈꯣꯏꯃꯣꯟ ꯍꯥꯏꯕꯗꯨꯅ ꯁ꯭ꯋꯥꯏ ꯂꯥꯎꯅ ꯃꯥꯡꯈ꯭ꯔꯒ ꯀꯥꯂꯤ ꯑꯃꯨꯛ ꯑꯣꯟꯗꯨꯅ ꯅꯈꯣꯏꯕꯨ ꯀꯣꯏꯄꯨ ꯄꯨꯗꯨꯅ ꯃꯐꯝ ꯑꯁꯤꯗ ꯍꯦꯟꯅ ꯆꯪꯁꯤꯟꯈꯤꯅꯕ ꯉꯥꯎꯍꯟꯗꯨꯅ ꯊꯝꯅꯕ ꯍꯣꯠꯅꯔꯤꯕꯅꯤ ꯀꯥꯂꯤꯁꯨ ꯑꯩꯈꯣꯏꯅ ꯂꯥꯛꯑꯝꯗ꯭ꯔꯕꯗꯤ ꯄꯨꯈ꯭ꯔꯤꯒꯤ ꯃꯅꯨꯡ ꯑꯗꯨꯗ ꯂꯩꯔꯤꯕ ꯆꯥꯎꯔꯕ ꯂꯤꯟꯁꯤꯡ ꯒꯝꯚꯤꯔꯁꯤꯡ ꯑꯗꯨꯅ ꯆꯥꯗꯨꯅ ꯁꯤꯔꯝꯒꯗꯕꯅꯤ ꯃꯐꯝ ꯑꯗꯨꯗ ꯕꯤꯔꯥꯏꯀꯥꯡꯒ ꯀꯧꯕ ꯁꯥ ꯉꯥ ꯑꯃꯠꯇ ꯂꯩꯇꯦ ꯃꯗꯣ ꯁꯦꯝꯖꯤꯟ ꯁꯥꯖꯤꯟꯕ ꯋꯥꯍꯩꯅꯤ ꯄꯨꯈ꯭ꯔꯤ ꯑꯁꯤꯗꯤ ꯁꯥ ꯉꯥ ꯖꯤꯕ ꯄꯥꯟꯕ ꯃꯍꯨ ꯀꯜꯂꯕ ꯀꯌꯥꯅ ꯄ꯭ꯔꯤꯛ ꯄ꯭ꯔꯤꯛ ꯁꯧꯗꯨꯅ ꯂꯩꯔꯤꯕꯅꯤ ꯃꯐꯝ ꯑꯁꯤꯗ ꯀꯥꯂꯤꯅ ꯍꯦꯛ ꯇꯥꯁꯤꯟꯈꯤꯕꯒ ꯑꯩꯈꯣꯏꯅ ꯆꯣꯡꯁꯤꯜꯂꯛꯇꯨꯅ ꯃꯍꯥꯛꯄꯨ ꯑꯗꯨꯃꯛ ꯀꯟꯈ꯭ꯔꯕꯅꯤ ꯐꯔꯦ ꯃꯁꯤꯅ ꯋꯥꯐꯝ ꯑꯃ ꯑꯣꯏꯔꯒ ꯑꯩꯈꯣꯏ ꯌꯥꯝꯅ ꯊꯨꯅ ꯃꯐꯝ ꯑꯗꯨ ꯊꯥꯗꯣꯛꯂꯒ ꯆꯠꯈꯤꯅꯕ ꯇꯧꯁꯤ ꯑꯗꯨꯝꯅ ꯍꯥꯏꯔꯛꯄꯗ ꯀꯕꯤꯇꯥ ꯄꯣꯏꯔꯩꯉꯥꯟꯕꯤ ꯁꯨꯕꯥꯁ ꯅꯔꯦꯟꯗ꯭ꯔ ꯃꯈꯣꯏꯗꯤ ꯍꯧꯖꯤꯛ ꯎꯔꯤꯕꯁꯤꯡ ꯑꯁꯦ ꯀꯔꯤꯃꯠꯇ ꯊꯥꯖꯔꯛꯇ꯭ꯔꯤ ꯍꯧꯖꯤꯛꯇ ꯀꯥꯂꯤꯒ ꯀꯣꯏꯆꯦꯟ ꯆꯦꯟꯃꯤꯟꯅꯔꯝꯕ ꯑꯃꯗꯤ ꯃꯈꯣꯏꯅ ꯎꯈꯤꯕ ꯈꯣꯏꯃꯣꯟꯕꯨꯅ ꯉꯥꯏꯇ ꯁꯥꯌꯣꯟ ꯑꯣꯟꯕ ꯉꯝꯕ ꯚꯨꯠꯅꯤ ꯍꯥꯏꯔꯛꯄ ꯑꯁꯤꯗ ꯃꯈꯣꯏ ꯃꯁꯥꯅ ꯃꯁꯥ ꯐꯥꯎꯕ ꯊꯥꯖꯔꯛꯇ꯭ꯔꯤ ꯍꯧꯖꯤꯛ ꯃꯈꯣꯏꯅ ꯄꯨꯝꯃꯝ ꯃꯝꯂꯕ ꯂꯩꯔꯤꯕ ꯁꯪꯁꯥꯔ ꯑꯁꯤꯗ ꯂꯩꯔꯤꯕꯁꯤꯗ ꯃꯈꯣꯏꯅ ꯂꯩꯔꯤꯕꯁꯤ ꯃꯪꯂꯥꯟ ꯑꯃꯗꯔ ꯍꯥꯏꯕ ꯐꯥꯎꯕ ꯃꯁꯥꯗ ꯐꯥꯎꯕ ꯍꯧꯅꯔꯛꯂꯕꯅꯤ ꯀꯔꯤꯅꯨꯡꯒꯤ ꯈꯨꯜ ꯑꯁꯤꯗ ꯆꯪꯂꯨꯕꯅꯣ ꯍꯥꯏꯕꯗꯣ ꯌꯧꯔꯕꯅꯤ ꯃꯇꯝ ꯑꯗꯨꯗ ꯃꯈꯣꯏꯅ ꯆꯤꯡꯅꯔꯤꯕꯗꯣ ꯀꯣꯛꯅꯕꯒꯤꯗꯃꯛꯇ ꯀꯥꯂꯤꯒ ꯂꯥꯛꯃꯤꯟꯅꯔꯤꯕ ꯃꯤꯑꯣꯏꯁꯤꯡ ꯑꯗꯨꯅ ꯅꯈꯣꯏꯁꯦ ꯃꯪꯂꯥꯟ ꯑꯃꯗ ꯄꯜꯂꯒ ꯂꯩꯕ ꯅꯠꯇꯦ ꯅꯈꯣꯏ ꯍꯧꯖꯤꯛ ꯇꯥꯏꯕꯪꯗ ꯐꯥꯎꯔꯤꯕꯅꯤ ꯃꯤꯀꯨꯞ ꯈꯔꯒꯤ ꯇꯨꯡꯗ ꯅꯈꯣꯏ ꯃꯪꯂꯥꯟ ꯑꯃꯗ ꯆꯪꯈ꯭ꯔꯒꯅꯤ ꯃꯗꯨꯗꯒꯤꯗꯤ ꯅꯈꯣꯏꯅ ꯎꯈꯤꯗ꯭ꯔꯤꯕ ꯃꯤ ꯃꯌꯥꯝ ꯑꯃ ꯊꯣꯛꯂꯛꯂꯒꯅꯤ ꯈꯨꯜ ꯑꯁꯤꯗ ꯂꯩꯔꯤꯕ ꯃꯤꯁꯤꯡ ꯃꯊꯪ ꯊꯣꯛꯂꯛꯇꯨꯅ ꯅꯈꯣꯏꯕꯨ ꯇꯔꯥꯝ ꯑꯣꯛꯇꯨꯅ ꯌꯥꯝꯅ ꯅꯨꯡꯉꯥꯏꯅ ꯊꯝꯕꯒꯤ ꯃꯑꯣꯡꯗ ꯇꯧꯔꯛꯀꯗꯧꯔꯤꯕꯅꯤ ꯃꯗꯨꯒꯤ ꯐꯤꯕꯝ ꯑꯗꯣ ꯇꯥꯗ꯭ꯔꯤꯉꯩ ꯑꯩꯈꯣꯏ ꯌꯥꯝꯅ ꯊꯨꯅ ꯆꯠꯂꯨꯔꯁꯤ ꯂꯥꯛꯑꯣ ꯑꯁꯨꯝꯅ ꯍꯥꯏꯔꯒ ꯃꯈꯣꯏ ꯃꯌꯥꯝꯗꯣ ꯕꯨꯗ꯭ꯔꯨꯡ ꯆꯦꯜꯂꯛꯂꯤ ꯑꯗꯨꯝꯅ ꯆꯦꯜꯂꯛꯄ ꯃꯇꯝꯗ ꯏꯈꯪ ꯈꯪꯍꯧꯗꯅ ꯃꯈꯣꯏꯅ ꯂꯩꯔꯤꯕ ꯖꯒꯥ ꯑꯗꯨꯗ ꯃꯩꯅꯝ ꯄꯥꯏꯕ ꯃꯉꯛ ꯆꯥꯎꯗꯕ ꯚꯨꯠ ꯄ꯭ꯔꯦꯠ ꯇꯤꯃꯨ ꯂꯩꯃꯨ ꯃꯌꯥꯝ ꯑꯃꯅ ꯄꯨꯡꯀꯣꯏ ꯀꯣꯏꯁꯤꯜꯂꯛꯂꯤ ꯇꯧꯔꯛꯂꯤꯕ ꯑꯁꯤꯗ ꯅꯔꯦꯟꯗ꯭ꯔꯅ ꯀꯥꯂꯤꯗ ꯀꯔꯤ ꯇꯧꯒꯗꯕꯅꯣ ꯍꯥꯏꯗꯨꯅ ꯍꯪꯉꯤ ꯀꯥꯂꯤꯅ ꯑꯃꯨꯛ ꯃꯥꯒ ꯂꯥꯛꯃꯤꯟꯅꯕ ꯃꯤꯑꯣꯏꯁꯤꯡ ꯑꯗꯨꯗ ꯑꯩꯈꯣꯏ ꯀꯔꯤ ꯇꯧꯒꯗꯕꯅꯣ ꯍꯥꯏꯗꯨꯅ ꯍꯪꯉꯤ ꯃꯇꯝ ꯑꯗꯨꯗ ꯃꯈꯣꯏꯁꯤꯡ ꯑꯗꯨꯅꯁꯨ ꯈꯪꯂꯤ ꯃꯐꯝ ꯑꯁꯤꯗ ꯌꯥꯝꯂꯕ ꯊꯋꯥꯏ ꯃꯤꯔꯦꯜꯁꯤꯡ ꯊꯣꯝꯖꯤꯜꯂꯛꯇꯨꯅ ꯑꯩꯈꯣꯏꯅ ꯆꯠꯈꯤꯗꯅꯕꯒꯤꯗꯃꯛꯇ ꯍꯣꯠꯅꯔꯛꯂꯦ ꯍꯥꯏꯕꯁꯤ ꯃꯇꯝ ꯑꯗꯨꯗ ꯀꯥꯂꯤꯒ ꯄꯨꯟꯅ ꯂꯥꯛꯃꯤꯟꯅꯕ ꯃꯤꯑꯣꯏꯁꯤꯡ ꯑꯗꯨꯅ ꯑꯩꯈꯣꯏ ꯌꯥꯝꯅ ꯊꯨꯅ ꯎꯞꯂꯒ ꯂꯩꯒꯗꯕꯅꯤ ꯑꯩꯈꯣꯏ ꯎꯞꯄꯒ ꯂꯩꯁꯤ ꯍꯥꯏꯗꯨꯅ ꯎꯞꯄꯒ ꯂꯣꯏꯅꯃꯛ ꯄꯥꯛꯊꯅꯈ꯭ꯔꯦ ꯑꯗꯨꯒ ꯑꯩꯅ ꯌꯥꯔꯦ ꯍꯥꯏꯔꯤꯕ ꯐꯥꯎꯕ ꯅꯃꯥꯏ ꯅꯣꯡꯈꯠꯂꯛꯀꯅꯨ ꯍꯥꯏꯗꯨꯅ ꯃꯃꯥꯏꯁꯤꯡꯗꯣ ꯂꯩꯃꯥꯏꯗ ꯂꯣꯏꯅꯃꯛ ꯄꯥꯛꯊꯗꯨꯅ ꯎꯞꯂꯒ ꯂꯣꯏꯅꯃꯛ ꯃꯈꯨꯠꯁꯤꯡ ꯑꯗꯨꯅ ꯃꯥꯒꯤ ꯂꯥꯏꯕꯛꯁꯤꯡꯗ ꯂꯣꯏꯅꯃꯛ ꯊꯥꯡꯒꯠꯍꯜꯂꯒ ꯎꯞꯂꯒ ꯂꯣꯏꯅꯃꯛ ꯂꯩꯅꯔꯤ ꯃꯇꯝ ꯑꯗꯨꯗ ꯃꯈꯣꯏꯒꯤ ꯑꯀꯣꯏꯕꯗ ꯇꯤꯃꯨ ꯂꯥꯏꯃꯨ ꯃꯌꯥꯝꯁꯤꯡ ꯑꯗꯨꯅ ꯉꯪꯗꯨꯅ ꯀꯣꯏꯆꯠ ꯆꯠꯄ ꯑꯃꯗꯤ ꯑꯃꯒ ꯋꯥ ꯍꯥꯏꯅꯕꯒꯤ ꯀꯔꯤꯅꯣ ꯍꯥꯏꯕꯗꯤ ꯈꯪꯗ꯭ꯔꯒꯁꯨ ꯉꯔꯪ ꯉꯪꯕꯒꯤ ꯈꯣꯟꯖꯦꯜꯁꯤꯡ ꯇꯥꯔꯤ ꯑꯗꯨꯃ ꯇꯧꯔꯛꯄꯗꯨꯗ ꯀꯕꯤꯇꯥ ꯑꯃꯗꯤ ꯄꯣꯏꯔꯩꯉꯥꯟꯕꯤꯗꯤ ꯀꯤꯗꯨꯅ ꯄꯪꯀꯞꯇ ꯀꯞꯂꯕꯅꯤ ꯁꯨꯕꯥꯁ ꯑꯃꯗꯤ ꯅꯔꯦꯟꯗ꯭ꯔ ꯃꯈꯣꯏ ꯑꯅꯤꯁꯨ ꯀꯔꯤꯅꯣ ꯇꯧꯔꯤꯕꯁꯤꯕꯣ ꯀꯥꯂꯤ ꯍꯥꯏꯔꯤꯕ ꯃꯤꯑꯣꯏ ꯑꯁꯦ ꯑꯩꯈꯣꯏꯒꯤ ꯏꯃꯥꯡꯃꯛꯇꯗ ꯉꯥꯗꯨꯅ ꯆꯦꯟꯁꯤꯟꯈꯤꯕ ꯑꯩꯈꯣꯏꯅ ꯎꯔꯕꯅꯤ ꯃꯗꯨꯒꯤ ꯃꯇꯨꯡꯗ ꯃꯍꯥꯛꯁꯦ ꯑꯩꯈꯣꯏꯒꯤ ꯅꯥꯛꯇ ꯍꯤꯡꯗꯨꯅ ꯑꯃꯨꯛ ꯂꯩꯔꯝꯂꯦ ꯇꯧꯔꯤꯕꯁꯤꯕꯨ ꯀꯔꯤꯅꯣ ꯃꯍꯥꯛ ꯍꯤꯡꯂꯤ ꯍꯥꯏꯕ ꯐꯥꯎꯕ ꯁꯤꯈ꯭ꯔꯦ ꯍꯥꯏꯕ ꯐꯥꯎꯕ ꯀꯔꯤꯃꯠꯇ ꯈꯪꯗꯕ ꯃꯈꯩ ꯏꯅꯥꯛꯇ ꯂꯩꯔꯝꯕꯗꯨꯕꯨ ꯉꯛꯂꯨꯗ꯭ꯔꯦ ꯑꯩꯈꯣꯏꯁꯨ ꯃꯥꯅ ꯍꯥꯏꯈꯤꯕꯗꯣ ꯅꯪ ꯀꯥꯎꯔꯕ꯭ꯔꯣ ꯃꯇꯝ ꯑꯗꯨꯗ ꯄꯣꯏꯔꯩꯉꯥꯟꯕꯤꯅ ꯀꯔꯤ ꯍꯥꯏꯈꯤꯕꯅꯣ ꯑꯩꯈꯣꯏꯗꯤ ꯀꯥꯎꯔꯦ ꯃꯇꯝ ꯑꯗꯨꯗ ꯅꯔꯦꯟꯗ꯭ꯔꯅ ꯃꯥꯅ ꯍꯥꯏꯈꯤꯕꯗꯨꯗꯤ ꯑꯩꯈꯣꯏꯁꯦ ꯋꯥꯈꯜ ꯂꯧꯁꯤꯡ ꯂꯣꯏꯅꯃꯛ ꯃꯥꯡꯅꯕꯒꯨꯝ ꯇꯧꯔꯦ ꯍꯥꯏꯈꯤꯕꯗꯣ ꯆꯨꯝꯂꯦ ꯑꯩꯈꯣꯏ ꯋꯥꯈꯜ ꯂꯧꯁꯤꯡ ꯃꯥꯡꯂꯦ ꯑꯩꯈꯣꯏꯒꯤ ꯏꯅꯥꯛꯇ ꯂꯩꯔꯝꯕ ꯃꯤ ꯑꯃ ꯃꯥꯡꯈꯤꯕꯗ ꯑꯩꯈꯣꯏ ꯀꯔꯤꯁꯨ ꯃꯗꯨꯗ ꯅꯤꯡꯁꯤꯡꯉꯨꯕ ꯂꯩꯇꯦ ꯑꯗꯨꯒ ꯑꯩꯈꯣꯏꯒꯤ ꯏꯅꯥꯛꯇꯒꯤ ꯃꯥꯡꯈ꯭ꯔꯕ ꯃꯤ ꯑꯗꯨꯅ ꯑꯃꯨꯛ ꯑꯩꯈꯣꯏꯒꯤ ꯏꯅꯥꯛꯇ ꯈꯪꯍꯧꯗꯨꯅ ꯂꯩꯔꯝꯕꯗ ꯃꯥꯁꯦ ꯉꯁꯥꯏ ꯃꯥꯡꯉꯨꯔꯦ ꯍꯥꯏꯕꯗꯨꯐꯥꯎꯗ ꯀꯥꯎꯁꯤꯜꯂꯛꯂꯤ ꯑꯩꯈꯣꯏꯒꯤ ꯋꯥꯈꯜ ꯂꯧꯁꯤꯡ ꯄꯨꯝꯅꯃꯛ ꯃꯥꯡꯂꯤ ꯑꯩꯈꯣꯏ ꯃꯐꯝ ꯑꯁꯤꯗ ꯑꯩꯈꯣꯏ 5 ꯈꯛꯇꯃꯛ ꯂꯥꯛꯈꯤꯕ꯭ꯔꯥ ꯍꯥꯏꯕꯁꯤ ꯐꯥꯎꯕ ꯑꯩ ꯆꯤꯡꯅꯕ ꯍꯧꯔꯛꯂꯕꯅꯤ ꯑꯩꯈꯣꯏ 5 ꯂꯥꯛꯈꯤꯕ꯭ꯔꯥꯅ ꯈꯟꯕ ꯍꯧꯔꯛꯂꯕꯅꯤ ꯑꯗꯨꯝꯅ ꯍꯥꯏꯔꯛꯄꯗꯨꯗ ꯄꯣꯏꯔꯩꯉꯥꯟꯕꯤꯅ ꯂꯥꯛꯄꯗꯤ ꯑꯩꯈꯣꯏ 5 ꯄꯨꯟꯅ ꯂꯥꯛꯈꯤ ꯑꯩꯒꯤ ꯗꯥꯏꯔꯤꯗ ꯑꯩꯈꯣꯏ 5 ꯍꯥꯏꯗꯨꯅ ꯏꯔꯝꯂꯤꯕꯅꯤ
asomna murung murung wari sanarakpa aduta kalina tumina layo langano hairakpadagi makhoi tumin lairi asomna makhoi na tumin lairi ne matam aduta makhoi ki akoibada lairiba sing aduna karino layo lama solaga makhoi lairiba optional lairiba sing adugi akoibada koina chatuna laison nama horakli asomna laison tinso lama tawduna thawrom ama pangthorakpa sida makhoi mayam do pakhat amna loiri matamadu subasna masidi aikoi uplaga leiba yararoi aikoi gi thakta kariguma makhoi ni tawgadori aduga aikoi gi irakta yawriba kali amadi mahaka lapminarba miyu sing asisu kadai degi kanano karino khamba natri kali se hanta muksu mahaki thawai mel orambasu yari poni natragana khulasi ki thawai amana aikoi gi kali hadun laklaga aikoi gi lebinari bra khambana ati aduna aikoi haugatuna chena ba tawsi adum nangarang ngangnaribado kalina taraduna kayuna khoina haribado silariba singse aikoi gi pharna ba tawriba ngakani aikoi punna thumina khragadabani noina aibu hoji phawba thajatriba se karigino se thajana bai kedo haibano adum na hairakpada poringan bina adu oirabadi farene nangki khudangda hanwai maina isinga sabajin khibagi poktokpodo adu yenge adum na hairakpada kalina numidang sidabu amamba sidabu kamaina ugadoribino tumina lero asam na hairakpadagi mayamdo tumin leiri adabu makhoi gi akoibada ngarang nganglaga koina chatlibaduri asumak chatli adumna makhoi koina chalakpaduta makhoi uplaga leiriba singado makhoi upliba leimaya do tapna sagalakle lumpu sarambati asum bang sagalakpaduta makhoi gi wakhalda jingnabamadi pharokle aikoi leiriba leimaya sa mai hona sagalaklaga aikoi bu pongka kana sathekadulu male kali amadi mahaka lakminaba miyo singasna tawribasi aikoi bu pham masida mai thadu harana ba kadara tabu male aduna aikoi pham masi thadotuna chelhora si hai aduna makhoi nganari bedo kali ge leminari be singadusu tarbu male pham masa tawribasa aikoi bu kiyali bani pham masa jagi aikoi na hawgalaga sinkhina bagi damakta makhoi na tawribani aikoi na haibasa thajau kari mata na khoi tawrloi asam na hairaga makhoi di tumin paktha leiri adubu leimaya duri saba sum henkalakle aduma torokpaduta subhasna hera masiri ai horagera haiduna mahana pariba nongmayado mathakta yumkhatlaga bang launa anira kapthokri matamadu narendra su mana pariba nongmayado mathakta anira kapkhalakli aduma torokpaduta mafam mado nongmai makholna pungnin nille hauraba nongmai gi makhol sing aduna mafam mata torombado punamak mangkhibugum ichik aduma torokpaduta kaliga lakminaba miyu sing aduna mafam masigi nin khonglamba achipa punamak nakhoi ki kallaba nongoi ki ahoraba makholaduna loinamak manghankhre yauna fare mafam masida aikhoi ga sak manaba miyu khara tholok tringai aikhoi yamna thuna chilawrabasi adumna hairakpa aduda makhoisu karino haidu ingawduna chelakli haibaga tawbaga makhoina cheliba lambi adudagi oiromdagi phanglakpa lambi amaromdagi makhoi kabita poringanbi subhas narendra kali amadi makhoi ga loinarakpa miyusing aduga loinana group amasu chensilakli makhoi sakmanaba kangbu amukata pulap thengnaba sida makhoi ingangakna amara jingnai asomdagi chirakliba kangbu adunasu nakhoi kana no haiduna hangakli aduga somdagi chirakliba kangbu asinasu nakhoi kana no haiduna hangli masidagi makhoi do amaga masak manaba sing adugi manakta changsinduna karino nangdai gi sak chamani kamdono phomase lakhibano adumna hanglakpa duda asomdagi masak chap manaba aduna makhoina lakhiba aduga chap manana hairi aduga makhoina thengnarakpa amadi haujikta makhoina tawkhiba sing ado chap mana khalakli adumna tawrokpa duda kaliga lakminarakpa light maramda khangba thijinba lakhiba miyu sing aduna haujikti aikhoi chap manarabanina pulap thokibadi yaroi maram aduna aikhoi kanglup ani asigi manungda kanglup amadi tumnaba hatuk lamgadabani nataba taradi aikhoi gi khudong thiba sodermaki taraklagani adumna hairakpada asomdagi lakliba kangbu aduna karino haribadubo aikhoi na asengbani nokoi da amangbani aduna phattaba nokoi oina sijagadabani asomna hairaga asomki kanglup adudagi yauriba narendra aduna mahana pariba nongmai ado satata thangkalai matamaduta somda yauriba subhas adusu nongmaido thagata thangkali narendra namli masidagi mana pariba nongmaido pangkata kapnarakli panbasu yauri
ꯄꯥꯟꯗꯕꯁꯨ ꯌꯥꯎꯔꯤ ꯀꯕꯤꯇꯥ ꯄꯣꯏꯔꯩꯉꯥꯟꯕꯤ ꯀꯂꯤ ꯃꯈꯣꯏꯁꯨ ꯅꯣꯡꯃꯩ ꯄꯥꯏꯖꯗ꯭ꯔꯕꯁꯨ ꯃꯈꯣꯏꯅ ꯄꯥꯏꯔꯛꯄ ꯈꯨꯠꯂꯥꯏꯁꯤꯡ ꯑꯃꯗꯤ ꯃꯁꯥ ꯉꯥꯛꯊꯣꯛꯇꯨꯅꯕ ꯃꯈꯣꯏꯅ ꯍꯩꯖꯕ ꯀꯦꯔꯦꯠ ꯀꯔꯥꯇꯤ ꯄꯨꯝꯅꯃꯛ ꯆꯣꯡꯁꯤꯟꯗꯨꯅ ꯑꯃꯅꯁꯨ ꯐꯨꯅꯔꯛꯂꯤ तबुदबु असोमदगी लाक्लिबा कांगबु अदुसु मखोयदा खलिबा सिगा चप मानना खलिबनी अदुगा सोमदा लैरिबा कांगबु असिसु असोमदा खलिबदुगा चप मानना खलिबनी अदुना वाखल मानरबनिना किनमता थिनरसु चप मानना थिल्ली खोमता काउनरसु चप मानना काउरी सेंगना हायरबदा सगेन मिंगसेल अमगी ममांगदा केरे तौबगा चप मानरी तौरिबासिदा मखोयसु पुंगंगकली करिनो इखोने तौबदोरिबासिबो हायदुना मतमदुदा कलिना पोरकपा मियोइसिंग अदुना असोमदा लैरिबा मियोइसिंग अदुदा हायरी नखोयसु खंगलमगनी तौरिबा थबक खुदिमक असे कनाना असेंगनो कनाना अमांगनो हायबदो मदुना अखोय खुदिमक इसा इसाना असेंगबदुनी हायदुना लोइनमक खनरे मरमदुना असेंगबा अमांगबा पुनमक खंदुकनबगीदमक्ता नोंगालप ngairasi नोंग हेंग ngalakpaga सेंगदबा कांगबु अदुदी मसा मतोमतोमता अदुमक ममी सामी मांगख्रगदबनी अदुमना हायरकपदा असोमदगी कांगबु अदुसु होय हायदुना यानादुना लैरी अदुना लैरिङै इखं खंगौदना मखोयना लैरिबा जगा अदुदा करिनो अमा लैमाय अदुदा बुरुङ निक्लगा लापगुमना तौरक्ली अदुमना तौरकपदगिदि इखं खंगौदना मफम अदादा लैरंबा युम अयाम्बा लैनुंगदा बुरु पुथबा हौरक्ली मतम अदुदा कलिगा लाकमिनबा मियुसिंग अदुना हौजिक्ति नोंग आंथोरक्ली सेंगदबा कांगबु अदो लैनुंगदा चंगबा हौरकदगनी अदुम हे हायबगा कविता पोरिङानबी सुभाष नरेंद्र कली अमदि मखोयका लोइनरकपा सोमदगी ओइरोमदगी लाकपा कांगबु अदुबुना लेपगा लेहौरे अदुगा जेटलोमदगी चिलक्लिबा कांगबु अदुदी ममी सामी तमतमना मसासिंग अदो उफुल वाइफुलगुम चाइथोकपा हौरक्ली अदुगा लैमाइदा पुथबसु हौरक्ली अदुमा तौरकपदुता असोम थंगबदा लैरिबा कांगबु अदुना करी खलबनो खंगदी अखोय सिरबनिना नखोयसु हाटकनी हाइबगी मोंगदा यामना साथीना फुना चैनबा थौरक्ली अदुमा तौरकपसिदा सोमददी कलिग लंगनरिबा कांगबु अदुनादि खंगलबनी ngसाइना अखोयगा सकमानबा कांगबु खरसु चेलक्ली मदु उदनबा मखोयगा थेंगदनबा चेलौसी हाइखिबनी अदुबु थेंगलबनिना खना चैनबसि थोकली करिगुंबा असोमदा लैरिबा कांगबु असना अखोयगे नाकंदा लैरिबा कांगबु असिदा असोअपन पिरमलबा नत्रगना हाटपा तुप्पा तौदुना सीबा नाबा यावरबदी अखोय सोदनमकी मफम मस्तगी थोकपा ngमदना लैरगनी मरम अदुना मखोय लेजरोसना अखोय चेहौरसी हाइदुना चेलक्ली तौगदबु नरेंद्र अमदि सुभाषती नोंगै कापनबा अदुदा खरदि सोकले नरेंद्रगिसु मागी पुक्सेक वाइदा यामना साथीना सोकप नत्रगसु खर मखैदि सोकले इ ओरो हाइथरबनी मदुगा सुभाषसु अदुमंगाई महाकी मखुट ये थंगबगी पांबोम अदुदा नोंमै मरुना पांदुना माखसु खर सोकले अदुबु पोरिङानबी कली अमदि कविता मखोयङैना सौदुना पुथोरक्ली मतमतुदा मखोयना चेलिबि लंबी अदोमदा चेलिङै तुंगलोमदगी कली होयगा लाकमिनबा कांगबु अदुना हाय अगांगसा नखोयना चेलिबा सोरे सोमदा लाउने हादुना लंबीसु लेतबा नारक मोंसोंग अमदा खुदोमबि थिल्ली मफम अदुदी तिंखंग तंगलांग अमदि सौर उ कया अमना फैजलिबनी मदु उबदा मखोयना अदुदी लंबी लेसलेतना कमदों चक्कदरिबनो हायदुना हंगलि मरुदा लाक्लिबसिंग अदुना लाक्ता लाउसी हायदुना मखोयदि चेंसनख्रे यामना ngलिबा मना तिंखंग तंगलांग मया मदो मखोयना चेंसनखिबा अदुदा लोइनमक फावगुना चक्खि थवाइमी अमना उवा फावगुलगा चक्खिबगुम मदु उबदा मखोयसु करिनो तौरिबसिदि हायदुना मखोयसु चेंसलक्ली मतवासुमना मखोयदो यामना वाना गेट अदो यक्सुलक्ली मखोयना गेट अदो हेक चौबगा तुंगथोकनि जेंगरुबदा मखोयना इहान हाना लाखिबा लंफी अदो ओइरमखि मदु खंगलकपदा मखोय यामना हराउरी अदुगा मखोयना गेट अदुगी वामरोद येंथोकलुबदा मसिंग यामलबा मियाम अमदि पुलिससिंग लोइनमक लेपना लैरमली मतमतुदा मखोयना चेंथोरकपदु उबदा पुलिससिंग अमदि मियाम अदुना मखोयगी मचासिंग अदु उबदा यामना हराउना चेंसिनबा होनरी अदुबु कलीगा लाकमिनखिबा मियोसिंग अदुना चेंसल लक्तनबगीदमक्ता यामना कन्ना लाउरक्ली करिगुबा नखोय चेंसल लक्लबदि अखोय सौदबा सौहममना लोइनमक चिंगदुना पुख्रगनी अदुमा चेंसल लक्कनु हायरी असुमना तौदुना गेट अदो लांथोक्तुना चेंथोरक्ली मदमदुदा असोपन यावरिबसिंग अदो मनाक अदि लैरिबा मिसिंग अदुना यामना फजना सेंदोक खोदोकपा अमदि असोकपा तिंगसिंग अदो हिदाक हापतुना होनरी मसिगी मतुंग इखंग खंगौदना यामना कन्ना नोंग खुंगलखि अदुगा खुंगंग अदुदा अदत अखम लेतना कल्लबा नोंग हैथख्रि अदुगा हांगदोक्तुना थमलिबा गेट अदो यामना कन्ना पम लोनसलखि अदुमा तौरकपदुदा मयामदो किनरदुना मफम मसे थादोक्तुना खुंगलै थुना चलरोसि हायदुना मागी गाड़ी तोखनदुना खुंगलै थुना थौख्रि ngahakke matungda get ado tapna hangturai nong taramba su tokri adubu kana amda tholokpadi ukhidi
ꯑꯁꯨꯝꯅ ꯃꯇꯝ ꯑꯗꯨ ꯍꯧꯈ꯭ꯔꯦ ꯁꯨꯕꯥꯁ ꯅꯔꯦꯟꯗ꯭ꯔꯗꯤ ꯍꯣꯁꯄꯤꯇꯥꯜꯗ ꯄꯨꯈꯠꯈ꯭ꯔꯦ ꯑꯁꯨꯝꯅ ꯂꯩꯅꯔꯤꯉꯩ ꯁꯣꯝꯗ ꯅꯥꯀꯜ ꯑꯃꯗꯅ ꯅꯨꯃꯤꯗꯥꯡ ꯑꯣꯏꯁꯤꯜꯂꯛꯄꯗꯨꯗ ꯒꯦꯠ ꯑꯗꯨꯗꯒꯤ ꯁꯛꯎꯗꯕ ꯃꯃꯤ ꯀꯌꯥ ꯑꯃ ꯈꯨꯡꯒꯪ ꯑꯗꯨꯗꯒꯤ ꯊꯣꯛꯂꯛꯈꯤ ꯃꯁꯤꯒꯤ ꯃꯇꯨꯡ ꯃꯃꯤꯁꯤꯡ ꯑꯗꯣ ꯊꯣꯛꯈ꯭ꯔꯕ ꯃꯇꯨꯡꯗ ꯃꯈꯣꯏꯒꯤ ꯒꯦꯠ ꯑꯗꯣ ꯂꯣꯟꯁꯤꯟꯈꯤ ꯁꯣꯝꯗꯅ ꯅꯥꯀꯜ ꯑꯃꯗꯅ ꯁꯨꯕꯥꯁ ꯅꯔꯦꯟꯗ꯭ꯔꯁꯨ ꯃꯊꯪꯒꯤ ꯅꯣꯡꯉꯥꯜꯂꯛꯄꯗꯗꯤ ꯈꯔ ꯃꯈꯩꯗꯤ ꯐꯔꯤ ꯑꯗꯨꯒ ꯃꯈꯣꯏ ꯃꯌꯥꯝꯗꯣ ꯑꯃꯨꯛ ꯍꯟꯅ ꯁꯤꯒꯨꯝꯕ ꯃꯐꯝ ꯀꯤꯅꯤꯡꯉꯥꯏ ꯑꯣꯏꯔꯕ ꯃꯐꯝꯁꯤꯡꯗ ꯆꯠꯂꯒꯨꯝꯁꯤ ꯍꯥꯏꯗꯨꯅ ꯋꯥꯔꯦꯞꯅꯈꯤ ꯃꯊꯪ ꯃꯅꯥꯎ ꯀꯥꯏꯗꯅ ꯆꯠꯊꯖꯔꯛꯄ ꯃꯤꯔꯦꯜ ꯈꯨꯜ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯑꯔꯥꯟ ꯑꯍꯣꯏ ꯌꯥꯎꯔꯕꯁꯨ ꯇꯥꯕꯤꯔꯤꯕ ꯈ꯭ꯋꯥꯏ ꯈꯤꯕꯤꯛꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ